ꯃꯍꯩꯔꯣꯏꯁꯤꯡꯗꯒꯤ ꯃꯔꯝ ꯆꯥꯗꯅ ꯅꯟ ꯋꯥꯔꯀꯤꯡ ꯃꯟꯊꯁꯤꯡꯒꯤ ꯃꯟꯊꯂꯤ ꯐꯤ ꯈꯣꯝꯒꯠꯄ ꯌꯥꯔꯣꯏ ꯍꯥꯏꯅ ꯑꯦꯝꯁꯨꯒꯤ ꯃꯥꯏꯀꯩꯗꯒꯤ ꯐꯣꯡꯗꯣꯔꯛꯂꯤ꯫ ꯑꯣꯜ ꯃꯅꯤꯄꯨꯔ ꯁ꯭ꯇꯨꯗꯦꯟꯠ ꯌꯨꯅꯤꯌꯟ, ꯑꯦꯝꯁꯨꯒꯤ ꯃꯥꯏꯀꯩꯗꯒꯤ ꯊꯥꯗꯣꯔꯛꯄ ꯆꯦꯔꯣꯜ ꯑꯃꯗ, ꯂꯝꯗꯝ ꯑꯁꯤꯗ ꯀ꯭ꯋꯥꯂꯤꯇꯤ ꯑꯦꯖꯨꯀꯦꯁꯟ ꯄꯨꯔꯛꯅꯕ ꯑꯦꯝꯁꯨꯅ ꯍꯣꯠꯅꯗꯨꯅ ꯂꯥꯛꯂꯤ꯫ ꯑꯗꯨꯕꯨ ꯆꯩꯔꯛ ꯑꯁꯤꯗ ꯃꯅꯤꯄꯨꯔꯗ ꯆꯂꯥꯏꯔꯤꯕ ꯂꯅꯥꯏ ꯍꯥꯌꯔ ꯁꯦꯀꯦꯟꯗꯔꯤ ꯁ꯭ꯀꯨꯜ ꯈꯔꯅ ꯃꯔꯝ ꯁꯨꯛꯆꯥ ꯆꯥꯗꯅ ꯀ꯭ꯂꯥꯁ 11 ꯑꯃꯁꯨꯡ 12 ꯀꯥꯔꯤꯕ 2025-26 ꯁꯦꯁꯟꯒꯤ ꯃꯍꯩꯔꯣꯏꯁꯤꯡꯒꯤ ꯀ꯭ꯂꯥꯁ ꯑꯁꯤ ꯖꯅꯨꯋꯥꯔꯤ, ꯐꯦꯕ꯭ꯔꯨꯋꯥꯔꯤ ꯐꯥꯎꯕꯒꯤ ꯃꯅꯨꯡꯗ ꯂꯣꯏꯁꯤꯟꯅꯔꯕ ꯃꯇꯨꯡꯗꯁꯨ ꯔꯦꯒꯨꯂꯔ ꯀ꯭ꯂꯥꯁ ꯂꯧꯕ ꯋꯥꯔꯀꯤꯡ ꯃꯟꯊꯁꯤꯡꯗꯒꯤ ꯂꯨꯄꯥ 1 ꯐꯥꯎꯕ ꯇꯥꯗꯅ ꯆꯠꯂꯤꯕ ꯆꯍꯤ 2026 ꯑꯁꯤꯒꯤ ꯑꯦꯄ꯭ꯔꯤꯜ, ꯃꯦ ꯊꯥ ꯐꯥꯎꯕ ꯃꯟꯊꯂꯤ ꯐꯤ ꯆꯞ ꯆꯥꯅ ꯂꯧꯕ ꯊꯦꯡꯅꯔꯦ꯫ ꯃꯁꯤꯅ ꯂꯩꯄꯥꯛ ꯑꯁꯤꯒꯤ ꯏꯀꯣꯅꯣꯃꯤꯛ ꯀꯟꯗꯤꯁꯟ ꯐꯠꯈꯤꯗ꯭ꯔꯕ ꯐꯤꯕꯝ ꯑꯃꯁꯨꯡ ꯇꯥꯡꯀꯛ ꯑꯁꯤꯗ ꯃꯔꯝ ꯆꯥꯗꯅ ꯄꯦꯔꯦꯟꯠꯁꯤꯡꯗ ꯄꯨꯕ ꯊꯥꯡꯕ ꯉꯝꯂꯣꯏꯗꯕ ꯑꯆꯧꯕ ꯄꯣꯠꯂꯨꯝ ꯑꯃ ꯄꯤꯔꯦ꯫ ꯃꯄꯨꯡ ꯑꯣꯏꯅ ꯀ꯭ꯂꯥꯁ 12 ꯀꯥꯔꯤꯕ ꯃꯍꯩꯔꯣꯏꯁꯤꯡꯒꯤ ꯔꯦꯒꯨꯂꯔ ꯀ꯭ꯂꯥꯁ ꯁ꯭ꯀꯨꯜꯁꯤꯡꯅ ꯄꯥꯛꯇꯛꯅꯅ ꯖꯅꯨꯋꯥꯔꯤ, ꯐꯦꯕ꯭ꯔꯨꯋꯥꯔꯤ ꯐꯥꯎꯕꯗ ꯂꯣꯏꯁꯤꯟꯅꯔꯕꯁꯨ, ꯅꯟ ꯋꯥꯔꯀꯤꯡ ꯃꯟꯊ ꯑꯣꯏꯔꯤꯕ ꯑꯦꯄ꯭ꯔꯤꯜ, ꯃꯦ ꯊꯥ ꯐꯥꯎꯕꯒꯤ ꯃꯟꯊꯂꯤ ꯐꯤ ꯁꯨꯅ ꯊꯤꯗꯣꯛꯇ꯭ꯔꯕꯗꯤ ꯀꯥꯎꯟꯁꯤꯜ ꯑꯦꯛꯖꯥꯃꯤꯅꯦꯁꯟꯒꯤꯗꯃꯛ ꯄꯤꯔꯛꯄ ꯑꯦꯗꯃꯤꯠ ꯀꯥꯔꯗꯁꯤꯡ ꯁ꯭ꯀꯨꯜꯁꯤꯡꯅ ꯐꯥꯖꯤꯟꯗꯨꯅ ꯃꯍꯩꯔꯣꯏꯁꯤꯡꯗ ꯄꯤꯊꯣꯛꯇꯕꯒꯤ ꯋꯥꯀꯠ ꯃꯁꯤꯡ ꯈꯪꯗꯅ ꯑꯦꯝꯁꯨꯗ ꯂꯥꯛꯂꯦ꯫ ꯃꯔꯝ ꯑꯁꯤꯅ ꯑꯦꯝꯁꯨꯅ ꯃꯍꯩꯔꯣꯏ ꯈꯨꯟꯅꯥꯏꯒꯤ ꯑꯆꯨꯝꯕ ꯏꯟꯇꯔꯦꯁꯇ ꯐꯤꯔꯦꯞ ꯂꯧꯕꯒ ꯂꯣꯏꯅꯅ ꯍꯥꯌꯔ ꯁꯦꯀꯦꯟꯗꯔꯤ ꯁ꯭ꯀꯨꯜꯁꯤꯡꯅ ꯑꯦꯀꯥꯗꯃꯤꯛ ꯁꯦꯁꯟ 2025-26ꯀꯤ ꯑꯣꯏꯅ ꯐꯦꯕ꯭ꯔꯨꯋꯥꯔꯤ ꯊꯥꯒꯤ ꯃꯈꯥ ꯇꯥꯕ ꯃꯍꯩꯔꯣꯏꯁꯤꯡꯗꯒꯤ ꯃꯟꯊꯂꯤ ꯐꯤ ꯈꯣꯝꯒꯠꯄꯗ ꯑꯊꯤꯡꯕ ꯊꯝꯂꯦ꯫ ꯀꯅꯥꯒꯨꯝꯕ ꯁ꯭ꯀꯨꯜꯁꯤꯡꯅ ꯂꯧꯈꯤꯕ ꯊꯣꯛꯂꯕꯁꯨ ꯃꯍꯩꯔꯣꯏꯁꯤꯡꯒꯤ ꯃꯐꯝꯗ ꯆꯌꯣꯜ ꯑꯃꯒꯤ ꯃꯅꯨꯡꯗ, ꯍꯥꯏꯕꯗꯤ ꯐꯦꯕ꯭ꯔꯨꯋꯥꯔꯤꯒꯤ ꯇꯥꯔꯤꯛ 14 ꯊꯥꯡꯖ ꯅꯨꯃꯤꯠ ꯐꯥꯎꯕꯒꯤ ꯃꯅꯨꯡꯗ ꯍꯟꯗꯣꯛꯅꯕ ꯈꯪꯍꯜꯂꯛꯂꯤ꯫ ꯃꯁꯤꯒ ꯑꯣꯟꯅ ꯇꯩꯅꯕꯗ ꯃꯍꯩꯔꯣꯏꯁꯤꯡꯒꯤ ꯑꯦꯛꯖꯥꯃꯤꯅꯦꯁꯟ ꯃꯌꯥ ꯑꯁꯤꯗ ꯃꯍꯩꯔꯣꯏꯁꯤꯡꯗ ꯁꯥꯏꯀꯣꯂꯣꯖꯤꯀꯦꯜ ꯍꯦꯔꯥꯁꯃꯦꯟꯠ ꯄꯤꯕ, ꯃꯔꯝ ꯆꯥꯗꯅ ꯄꯦꯔꯦꯟꯠꯁꯤꯡꯗ ꯑꯋꯥꯕ ꯄꯣꯠꯂꯨꯝ ꯊꯥꯡꯒꯠꯄ ꯊꯣꯛꯂꯕꯗꯤ ꯍꯥꯏꯔꯤꯕ ꯀꯥ ꯍꯦꯟꯕ ꯁꯦꯟꯗꯥꯟ ꯂꯝꯕꯤꯗ ꯈꯣꯡ ꯊꯥꯡꯂꯤꯕ ꯄ꯭ꯔꯥꯏꯚꯦꯠ ꯁ꯭ꯀꯨꯜꯁꯤꯡꯒꯤ ꯃꯊꯛꯇ ꯑꯦꯝꯌꯨꯅ ꯑꯀꯟꯕ ꯈꯣꯡꯊꯥꯡ ꯀꯌꯥ ꯄꯥꯏꯈꯠꯂꯒꯅꯤ ꯍꯥꯏꯅ ꯆꯦꯔꯣꯜ ꯑꯁꯤꯅ ꯐꯣꯡꯗꯣꯔꯛꯂꯤ꯫ ꯑꯃꯗꯤ ꯂꯥꯛꯂꯤꯕ ꯐꯦꯕ꯭ꯔꯨꯋꯥꯔꯤꯒꯤ ꯇꯥꯔꯤꯛ 17ꯇꯒꯤ ꯍꯧꯗꯨꯅ ꯄꯥꯡꯊꯣꯛꯀꯗꯧꯔꯤꯕ Council of Higher Secondary Education Manipur, ꯀꯣꯁꯦꯃ ꯂꯧꯕ ꯀ꯭ꯂꯥꯁ 12ꯀꯤ ꯍꯥꯌꯔ ꯁꯦꯀꯦꯟꯗꯔꯤ ꯑꯦꯛꯖꯥꯃꯤꯅꯦꯁꯟ ꯊꯥꯒꯗꯧꯔꯤꯕ ꯃꯍꯩꯔꯣꯏꯁꯤꯡꯒꯤ ꯃꯐꯝꯗꯁꯨ ꯑꯦꯝꯁꯨꯅ ꯌꯥꯏꯐ ꯄꯥꯎꯖꯦꯜ ꯄꯤꯔꯛꯂꯤ꯫